ꯉꯁꯤꯗꯤ ꯏꯈꯪ ꯈꯪꯍꯧꯗꯅ ꯊꯦꯡꯅꯔꯦ, ꯀꯩꯅꯣꯗ, ꯌꯥꯎꯁꯪ ꯑꯔꯣꯏꯕ ꯅꯨꯃꯤꯠꯇ, ꯅꯠꯇ꯭ꯔꯣ? ꯁꯦꯟꯗ꯭ꯔꯥꯗ꯫ ꯍꯧꯖꯤꯛ ꯌꯦꯟ ꯅꯨꯡ ꯂꯩꯔꯨ ꯍꯜꯂꯛꯑꯦ꯫ ꯌꯥꯔꯣꯏ꯫ A few moments later. ꯍꯥꯏ ꯃꯌꯥꯝ, ꯁꯤꯒꯤ ꯚꯤꯗꯤꯑꯣꯁꯦ ꯑꯩꯈꯣꯏ ꯌꯥꯎꯁꯪ ꯑꯔꯣꯏꯕ ꯅꯨꯃꯤꯠꯇ ꯑꯩꯈꯣꯏ ꯂꯩꯀꯥꯏꯒꯤ ꯏꯁꯨꯡ ꯏꯃꯥꯟꯅꯕꯤꯁꯤꯡꯒ ꯏꯆꯦꯈꯣꯏ ꯈꯔꯒ ꯆꯥꯛ ꯆꯥꯃꯤꯟꯅꯕ ꯚꯤꯗꯤꯑꯣ ꯑꯣꯏꯗꯣꯏꯅꯦꯕꯀꯣ꯫ ꯑꯗꯣ ꯃꯌꯥꯝ, ꯑꯩꯅ ꯈꯣꯟ ꯁꯤꯕꯒꯤ ꯑꯩ ꯚꯣꯏꯁ ꯑꯣꯚꯔ ꯑꯣꯏꯅ ꯇꯧꯖꯔꯛꯑꯦ꯫ ꯑꯗꯣ ꯑꯗꯨꯝ ꯃꯦꯃꯣꯔꯤ ꯑꯣꯏꯅꯕ ꯊꯥꯒꯠꯆꯒꯦ ꯇꯧꯕ, ꯑꯗꯨꯝ ꯃꯌꯥꯝ ꯌꯦꯡꯃꯤꯟꯅꯁꯤꯀꯣ꯫ ꯁꯤꯗ ꯏꯃꯥꯟꯅꯕꯤ ꯆꯠꯃꯤꯟꯅꯔꯦ꯫ ꯑꯗꯣ ꯁꯤꯅ ꯊꯪꯅꯕꯗ ꯏꯅꯥꯎꯄꯤꯁꯤꯡꯅꯦꯕ ꯂꯩꯀꯥꯏꯒꯤ꯫ ꯑꯗꯣ ꯃꯣꯏꯁꯨ ꯑꯗꯨꯝ ꯌꯥꯎꯔꯦ, ꯃꯆꯤꯟ ꯃꯅꯥꯎꯅꯦ ꯃꯣꯏꯁꯨ꯫ ꯑꯗꯨꯒ ꯀꯩꯅꯣ ꯇꯧꯔꯦ ꯍꯧꯖꯤꯛꯁꯦ, ꯑꯗꯨ ꯈꯔ ꯑꯃꯅ ꯌꯦꯟ ꯂꯩꯕ ꯆꯠꯈ꯭ꯔꯦ꯫ ꯑꯗꯨꯝ ꯈꯥꯏꯗꯣꯛꯅꯩꯕ ꯊꯕꯛꯁꯦ꯫ ꯑꯗꯣ ꯈꯔ ꯑꯃꯅ ꯑꯩꯈꯣꯏ ꯆꯥꯛ ꯆꯥꯐꯝꯗꯨꯗ ꯍꯥꯏꯗꯤ ꯁꯤꯜ ꯂꯥꯡꯗꯅ ꯈꯣꯠꯇꯅ ꯇꯧꯔꯦ꯫ ꯑꯗꯣ ꯑꯩꯈꯣꯏꯁꯨ ꯑꯗꯨꯝ ꯆꯠꯂ ꯌꯥꯎꯁꯜꯂꯦ, ꯐꯠ ꯐꯠ ꯑꯗꯨꯝ ꯇꯧꯁꯟꯃꯤꯟꯅꯔꯦ ꯄꯨꯂꯞ꯫ ꯉꯔꯥꯡ ꯊꯥꯕꯜ ꯉꯥꯏꯍꯥꯛ ꯆꯣꯡꯉꯦ, ꯁ꯭ꯄꯣꯔꯠ ꯂꯣꯏꯕꯒꯤꯗꯨꯒꯤ ꯋꯥꯔꯤꯅꯤ ꯁꯥꯟꯅꯩꯁꯦ꯫ ꯌꯥꯗ꯭ꯔꯦꯕ, ꯁꯦꯛꯑꯦꯕ, ꯌꯥꯗ꯭ꯔꯦ꯫ ꯂꯩꯀꯥꯏ ꯌꯨꯝꯊꯪꯅꯕꯗꯩ ꯂꯩ ꯑꯃ ꯍꯦꯛꯆꯜꯂꯦ꯫ ꯑꯩꯈꯣꯏ ꯅꯥꯆꯣꯝꯗ ꯈꯔ꯫ ꯑꯁꯦꯡꯀꯤꯔꯣ? ꯌꯥꯗꯦꯍꯦ ꯁꯛꯁꯦ꯫ ꯌꯥꯏꯍꯦ꯫ ꯐꯖꯕ꯭ꯔꯥ ꯅꯥꯆꯣꯝꯁꯦ? ꯑꯃ ꯂꯩꯔꯦ꯫ ꯍꯥꯏ ꯇꯧꯕꯤꯔꯛꯑꯣ꯫ ꯁꯤꯗ ꯃꯆꯤꯟ ꯃꯅꯥꯎ, ꯁꯤꯗ ꯏꯃꯥꯟꯅꯕꯤ꯫ ꯁꯤ ꯃꯊꯛꯇꯅꯦ ꯍꯣꯔꯦꯟ ꯑꯩꯈꯣꯏꯅ ꯅꯩꯗꯣꯔꯤꯁꯤ꯫ ꯁꯤ ꯃꯊꯛꯇ ꯍꯧꯗꯣꯡ ꯑꯃꯁꯨ ꯂꯩ꯫ ꯍꯧꯖꯤꯛ ꯌꯦꯟ ꯅꯨꯡ ꯂꯩꯔꯨ ꯍꯜꯂꯛꯑꯦ꯫ ꯌꯥꯔꯣꯏ꯫ A few moments later. ꯅꯪ ꯀꯩꯗꯧꯔꯤꯕ? ꯀꯩꯗꯧꯔꯤꯕ? ꯍꯧꯖꯤꯛ ꯈꯨꯟꯖꯟ ꯆꯠꯄꯒꯤ ꯃꯇꯨꯝꯁꯦ ꯄꯤꯁꯤ ꯈꯨꯆꯥꯎꯁꯤꯗꯤ꯫ ꯍꯣꯏꯗ, ꯑꯃꯃꯝ ꯆꯥ ꯑꯗꯨꯝ ꯑꯣꯅꯤ, ꯀꯩꯁꯨ ꯀꯥꯏꯗꯦ꯫ ꯃꯊꯛꯀꯩ ꯇꯧꯔꯣ, ꯅꯪ ꯂꯣꯏ ꯄꯨꯟꯁꯤꯜꯂꯤꯗꯣ, ꯃꯊꯛꯀꯩ ꯍꯥꯟꯅ ꯂꯣꯏ ꯂꯧꯈꯠꯂꯣ ꯍꯥꯏꯔ꯫ ꯀꯩꯅꯣ? ꯁꯤꯗ ꯏꯅꯥꯎꯅꯨꯄꯤꯁꯤꯡꯅ ꯇꯤꯜꯍꯧ ꯆꯅꯝ ꯁꯦꯝꯕ ꯍꯧꯈ꯭ꯔꯦ꯫ ꯁꯤꯗ ꯑꯃ ꯂꯩꯔꯝꯗꯦ ꯌꯦꯡꯉꯣ꯫ ꯁꯤꯗ ꯑꯃꯨꯛ ꯌꯦꯡꯉꯣ꯫ ꯑꯁꯣꯝꯗ ꯑꯃ ꯁꯨꯕꯤꯔꯤ꯫ ꯑꯩꯈꯣꯏ ꯑꯆꯣꯏꯕꯤꯅ ꯉꯔꯥꯡ ꯃꯔꯥꯊꯣꯟꯗ ꯅꯠꯇ꯭ꯔꯥ? ꯃꯔꯥꯊꯣꯟ ꯅꯠꯇ꯭ꯔꯥ? ꯃꯔꯥꯊꯣꯟꯗ ꯁꯦꯀꯦꯟ ꯇꯥꯕꯤ ꯃꯤꯁꯅ ꯁꯨꯕꯤꯔꯤ꯫ ꯁꯨꯖꯔꯤ꯫ ꯁꯣꯝꯗ ꯑꯃꯅ ꯃꯁꯛ ꯊꯤꯜꯂꯔꯣꯏ ꯈꯨꯠꯇ ꯆꯅꯝ ꯈꯣꯛꯄꯤꯔꯤ꯫ ꯑꯩꯅ ꯕ꯭ꯂꯣꯛ ꯅꯝꯖꯕꯅꯤꯅ꯫ ꯊꯥꯎ ꯍꯩꯔꯣ꯫ ꯊꯥꯎ ꯌꯥꯝ ꯍꯥꯞꯄꯣꯏꯁꯦ꯫ ꯌꯥꯔꯣꯏꯗ꯭ꯔꯣꯅꯦ? ꯌꯦꯟꯁꯤꯗ ꯂꯩꯔꯦ꯫ ꯑꯩꯈꯣꯏ ꯃꯅꯥꯎꯕꯒꯤ ꯉꯁꯤꯒꯤ ꯀꯨꯛꯁꯤꯗꯤ ꯃꯁꯛꯇꯤ ꯎꯠꯄ ꯌꯥꯗ꯭ꯔꯦ꯫ ꯁꯤꯅ ꯃꯆꯟꯅꯤ ꯇꯨ꯫ ꯃꯣꯔꯣꯛ ꯋꯥꯠꯂꯁꯨ ꯇꯨ ꯃꯣꯔꯣꯛ ꯑꯁꯨꯕꯁꯨ ꯂꯩꯔꯦ꯫ ꯃꯤꯃꯤ ꯂꯩꯔꯨꯁꯤ ꯂꯥꯛꯑꯣ꯫ ꯃꯤꯃꯤ ꯂꯩꯒꯦ꯫ ꯅꯠꯇꯦ, ꯀꯦꯔ ꯍꯣꯔꯦꯟ ꯄꯨꯂꯞ ꯊꯣꯛꯑꯅꯤ꯫ ꯅꯪ ꯍꯣꯔꯦꯟ ꯈꯔ ꯁꯤ ꯃꯅꯤꯡ ꯗꯨꯀꯥꯟꯗ ꯂꯩꯕ ꯅꯠꯇ꯭ꯔꯣ? ꯅꯣꯏ ꯂꯣꯏꯔ ꯊꯣꯛꯑꯁꯤ ꯍꯣꯔꯦꯟ꯫ ꯀꯩꯅꯣ, ꯑꯩꯗꯤ ꯀꯩ ꯍꯥꯏꯕꯅꯣ? ꯀꯩ ꯍꯥꯏꯕꯅꯣ? ꯏꯟꯕ ꯌꯥꯝ ꯀꯜꯂꯦ ꯍꯥꯏꯕ꯫ ꯑꯩ ꯀꯅꯥꯒ ꯉꯥꯎꯁꯤꯟꯅꯍꯧꯗꯣꯏꯅꯣ? ꯅꯣꯏ ꯂꯣꯏ ꯅꯌꯨꯝ ꯄꯥꯟꯈ꯭ꯔꯒ ꯀꯅꯥꯅ ꯂꯐꯨ ꯀꯥꯕ ꯆꯤꯡꯈꯠꯄꯤꯅꯤ? ꯁꯨꯖꯤꯇꯥꯐꯥꯎꯗ ꯆꯍꯤ 25 ꯂꯥꯛꯑꯦ꯫ ꯑꯩ ꯁꯨꯗ꯭ꯔꯤꯌꯦ꯫ ꯌꯥꯅꯤ, ꯀꯩꯁꯨ ꯇꯧꯔꯣꯏ꯫ ꯑꯣꯏꯔꯦ, ꯌꯥꯔꯦ, ꯍꯣꯔꯦꯟ ꯃꯨꯟꯒꯗꯕ꯫ ꯑꯗꯨꯝ ꯇꯣꯏꯗꯕꯅꯦ ꯍꯥꯏꯕ, ꯑꯩꯒꯤ ꯀꯂꯦꯖꯥ ꯇꯣꯏꯗꯤ꯫ ꯈꯪꯗꯦ, ꯑꯩꯈꯣꯏꯗꯤ ꯑꯗꯨꯝ ꯍꯥꯞꯄꯤꯅꯦ꯫ ꯇꯣꯏꯗꯕꯅꯦ꯫ ꯊꯣꯡꯕꯗ ꯑꯗꯨꯝ ꯍꯥꯞꯄꯦ ꯑꯩꯈꯣꯏ꯫ ꯊꯣꯡ ꯍꯥꯏꯅ ꯉꯧꯕꯁꯦ ꯁꯤꯗ ꯑꯗꯨꯝ ꯑꯗꯣ ꯂꯩꯅꯔꯤꯁꯤꯡꯁꯤꯗ ꯈꯔ, ꯁꯣꯝꯗ ꯈꯔ, ꯁꯣꯝꯗ ꯈꯔ, ꯁꯣꯝꯗ ꯈꯔ, ꯁꯣꯝꯗ ꯈꯔ꯫ ꯅꯣꯡ ꯆꯨꯔꯦ, ꯏꯁꯤꯡ ꯀꯟꯅ ꯑꯩꯈꯣꯏ ꯂꯥꯛꯑꯦ, ꯀꯩꯝ ꯇꯧꯕꯤꯗꯦꯗ ꯍꯟꯗꯛꯇꯤ꯫ ꯑꯩꯈꯣꯏ ꯍꯥꯏꯅꯩꯅꯦ ꯈꯪꯕ꯭ꯔꯥ? ꯉꯔꯥꯡꯗꯤ ꯌꯥꯝ ꯅꯣꯛꯅꯤꯡꯕ, ꯀꯩꯅꯣ ꯅꯥꯎꯕꯤ? ꯀꯩꯝ ꯇꯧꯗꯦ, ꯌꯨꯝꯒꯤ ꯃꯇꯦꯡ ꯃꯥꯏ ꯃꯇꯦꯡ ꯑꯝꯇ ꯄꯥꯡꯗꯦꯕ ꯑꯩꯈꯣꯏ ꯍꯟꯗꯛ ꯂꯥꯛꯏꯁꯦ꯫ ꯑꯃꯐꯥꯎ ꯄꯥꯡꯗꯦ꯫ ꯏꯕꯥꯅꯤ ꯊꯣꯛꯄ ꯑꯗꯨꯝ ꯆꯠꯂꯦ ꯍꯜꯂꯛꯑ ꯋꯥꯔꯗꯤ꯫ ꯍꯥꯏꯅꯦ, ꯑꯗꯒꯤ ꯌꯦꯡꯉꯨꯅꯦ, ꯅꯣꯏꯅꯕꯨꯗꯤ ꯅꯥꯎꯕꯤ ꯃꯔꯥꯊꯣꯟ ꯆꯦꯜꯂꯨ ꯍꯜꯂꯛꯑꯒ ꯊꯕꯛ ꯏꯪꯈꯥꯡ ꯇꯧꯗ꯭ꯔꯥ? ꯉꯁꯥꯏꯗꯩ ꯌꯣꯡꯆꯥꯛ ꯃꯜꯂꯤꯕ ꯅꯨꯄꯤꯁꯦ ꯑꯝꯇ ꯆꯠꯂꯒꯦ꯫ ꯅꯥꯎꯕꯤ ꯑꯣꯜꯂꯣ꯫ ꯂꯣꯏꯁꯜꯂꯦ꯫ ꯈꯪꯕ ꯆꯥꯡ, ꯈꯪꯕ ꯌꯥꯕ ꯆꯥꯡ ꯑꯩ ꯂꯣꯏ ꯂꯤꯔꯤꯕ ꯃꯉꯣꯟꯗ꯫ ꯌꯥꯗꯕ ꯆꯥꯡ꯫ ꯉꯥꯏꯕꯒꯤ ꯁꯤꯟꯅꯤ꯫ ꯑꯦ, ꯀꯦꯁꯦ ꯂꯣꯏ ꯇꯦꯛꯈꯠꯄꯅꯦ ꯁꯤ ꯔꯦꯕꯤꯀꯥ꯫ ꯍꯥꯎꯕ꯭ꯔꯥ? ꯍꯥꯎꯕ꯭ꯔꯥ? ꯇꯥꯗꯣ ꯂꯥꯛꯑꯣ꯫ ꯑꯩꯅ ꯈꯔ ꯆꯞꯄ ꯌꯥꯔꯦ꯫ ꯑꯩꯅ ꯈꯔ ꯆꯞꯄ ꯌꯥꯔꯦ꯫ ꯅꯣꯏ ꯀꯩ ꯍꯥꯄꯝꯃꯨꯒꯦ? ꯅꯪꯒꯤ ꯀꯞꯍꯧꯗꯣꯏꯅꯦ꯫ ꯑꯉꯥꯡꯈꯩ ꯆꯥꯍꯧꯔꯕ? ꯀꯩꯅꯣ? ꯅꯨꯡꯉꯥꯏꯔꯦ, ꯅꯨꯡꯉꯥꯏꯔꯦ꯫ ꯑꯗꯨꯗꯤ ꯀꯩꯝ ꯇꯧꯗꯦ꯫ ꯇꯧꯗꯦ, ꯅꯣꯡꯃ ꯈꯛꯇꯪꯅꯦ꯫ ꯁ꯭ꯀꯨꯜꯒꯤ ꯑꯣꯏꯔꯝꯒꯅꯤ ꯁꯦ꯫ ꯍꯣꯏ, ꯁ꯭ꯀꯨꯜ, ꯃꯤ ꯁ꯭ꯀꯨꯜ ꯀꯥꯕ꯫ ꯃꯣꯏ ꯔꯤꯂꯤꯐ ꯇꯧꯕꯗꯣ ꯅꯣꯡꯃ ꯈꯛꯇꯪꯅꯦꯕ꯫ ꯑꯩꯈꯣꯏ ꯆꯥꯕ ꯁꯝꯄꯨ ꯑꯅꯤ ꯐꯪꯉꯦ꯫ ꯀꯩꯗꯧꯕ? ꯑꯃꯅ ꯂꯝꯕꯤꯒꯤ꯫ ꯀꯩꯅꯣ ꯆꯥꯛ ꯆꯥꯔꯀꯥꯟꯗ ꯆꯥꯛꯁꯦ ꯆꯪꯉꯨ ꯌꯥꯗꯦ, ꯉꯁꯥꯏꯒꯤ ꯌꯥꯝ ꯍꯥꯎꯋꯦ꯫ ꯌꯥꯔꯣꯏ, ꯋꯥꯕꯒꯤꯅꯦ꯫ ꯃꯄꯨꯡ ꯐꯥꯕ ꯑꯣꯏꯅ꯫ ꯃꯄꯨꯡ ꯐꯥꯅ꯫ ꯍꯥꯄꯛꯀꯅꯤ ꯁꯤꯗ ꯃꯌꯥꯝ ꯂꯩ꯫ ꯅꯪꯅ ꯆꯥꯛꯁꯦ ꯀꯩꯅꯣꯝ ꯇꯧꯋꯦꯕꯀꯣ꯫ ꯍꯥꯎꯋꯦ꯫ ꯂꯣꯏꯁꯜꯂꯦ꯫ ꯃꯈꯥ ꯋꯥꯗ ꯑꯃꯨꯛ ꯈꯤꯇꯪ ꯄꯦꯜꯂꯞ ꯇꯧꯅꯤ, ꯃꯊꯛ ꯃꯌꯥꯏ ꯉꯁꯥꯏ ꯌꯦꯔꯨꯝ ꯃꯌꯥꯝ ꯍꯧꯖꯤꯛ ꯆꯥꯕ ꯊꯛꯄ ꯂꯣꯏꯔꯒ ꯊꯣꯛꯂꯛꯑꯦ, ꯑꯗꯨꯒ ꯍꯧꯖꯤꯛ ꯁꯦꯟꯗ꯭ꯔꯥꯔꯣꯝꯗ ꯑꯃꯨꯛ ꯉꯥꯏꯍꯥꯛ ꯀꯥꯞꯊꯔꯨꯅꯤ꯫ ꯁꯤꯗ ꯂꯩꯔꯦ꯫ ꯊꯣꯛꯅꯔꯦ꯫ ꯑꯃꯗꯤ ꯎꯠꯂꯛꯀꯅꯨ, ꯃꯥ ꯇꯁꯦꯡꯅ ꯀꯦꯃꯦꯔꯥ ꯃꯃꯥꯡꯗ ꯌꯥꯎꯖꯅꯤꯡꯗꯦ ꯍꯥꯏ꯫ ꯃꯥꯁꯦ ꯚꯤꯗꯤꯑꯣꯗ ꯅꯝꯃꯤꯔ ꯅꯝꯗ꯭ꯔꯤꯔꯥ? ꯑꯣ, ꯃꯥ ꯅꯝꯃꯦ꯫ ꯉꯁꯤꯗꯤ ꯅꯝꯃꯦ꯫ ꯐꯖꯕꯤꯗꯤ ꯈꯔ ꯆꯦꯟꯕꯅꯦ꯫ ꯍꯥꯏ꯫ ꯀꯣꯏ, ꯀꯣꯏ꯫ ꯒꯥꯔꯤꯁꯦ ꯌꯥꯗ꯭ꯔꯕꯩꯅꯦ ꯍꯥꯏꯁꯤꯀꯣ꯫ ꯀꯣꯏ, ꯀꯣꯏ, ꯀꯣꯏ꯫ ꯀꯣꯏꯁꯦ꯫ ꯌꯥꯗ꯭ꯔꯕ? ꯑꯩꯗꯤ ꯆꯠꯅꯤꯡꯉꯦ ꯁꯨꯝ ꯅꯥꯀꯟꯗ ꯑꯣꯏꯅ꯫ ꯑꯃꯦꯔꯇꯒꯤ ꯒꯥꯏꯗꯣ ꯁꯤꯗ ꯑꯃꯦꯔꯇꯒꯤ ꯁꯣꯝꯗꯁꯨ ꯂꯩꯇꯅ꯫ ꯕꯨꯖꯧ ꯎꯏꯁꯤꯕ꯫ ꯁꯤꯗ ꯄꯥꯅꯤꯄꯨꯔꯤ ꯆꯥꯕꯩ ꯉꯥꯏꯔꯤꯅꯦ꯫ ꯍꯧꯖꯤꯛ ꯄꯥꯅꯤꯄꯨꯔꯤ ꯆꯥꯕꯒꯤ ꯉꯥꯏꯍꯥꯛ ꯑꯃꯨꯛ ꯂꯩꯔꯤꯅꯦ꯫ ꯃꯊꯪ ꯃꯊꯪ ꯑꯗꯨꯝ ꯌꯦꯡꯃꯤꯟꯅꯁꯤ꯫ ꯑꯩꯈꯣꯏ ꯂꯩꯀꯥꯏꯒꯤꯗꯤ ꯌꯥꯗꯕꯅꯤꯅ꯫ ꯁꯤ ꯏꯔꯥꯡ ꯂꯩꯇꯕ ꯁꯤꯡꯗꯗꯤ ꯑꯩ ꯂꯩꯇꯦꯀꯣ꯫ ꯁꯦ, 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 ꯁꯦ꯫ ꯉꯁꯤꯗꯤ ꯏꯈꯪ ꯈꯪꯍꯧꯗꯅ ꯊꯦꯡꯅꯔꯦ, ꯀꯩꯅꯣꯗ, ꯌꯥꯎꯁꯪ ꯑꯔꯣꯏꯕ ꯅꯨꯃꯤꯠꯇ, ꯅꯠꯇ꯭ꯔꯣ? ꯁꯦꯟꯗ꯭ꯔꯥꯗ꯫ ꯁꯤꯌꯥ ꯂꯥꯏꯁ꯭ꯔꯝꯒꯤ ꯌꯨꯇꯨꯕ ꯆꯦꯅꯦꯜꯁꯤꯕꯨ ꯃꯌꯥꯝ ꯁꯕꯁꯀ꯭ꯔꯥꯏꯕ ꯇꯧꯁꯟꯕꯤꯔꯝꯃꯨ, ꯂꯥꯏꯛ ꯇꯧꯕꯤꯔꯝꯃꯨ, ꯁꯤꯌꯔ ꯇꯧꯕꯤꯔꯝꯃꯨ꯫ ꯅꯥꯀꯣꯡꯁꯤꯗ ꯑꯏꯪꯕ ꯑꯃ ꯇꯥꯔꯛꯑꯦ ꯍꯥꯏꯔꯒ ꯉꯥꯅꯨ ꯃꯊꯤ ꯑꯣꯏ ꯂꯩꯔꯦ ꯑꯃꯨꯛ꯫ ꯎꯆꯦꯛ ꯃꯊꯤ꯫ ꯎꯆꯦꯛ ꯃꯊꯤ ꯑꯣꯏꯔꯝꯃꯦ꯫ ꯑꯩ ꯗꯥꯎꯁꯦ ꯀꯩꯅꯣ ꯌꯥꯎꯁꯪ ꯑꯔꯣꯏꯕ ꯅꯨꯃꯤꯠꯁꯤꯗ꯫ ꯑꯁ! ꯍꯧꯖꯤꯛ ꯌꯨꯝꯗ ꯍꯜꯂꯦ꯫ ꯕꯥꯏ ꯇꯧꯕꯤꯔꯣ꯫ ꯕꯥꯏ ꯇꯧꯕꯤꯔꯣ꯫ ꯑꯁꯤ ꯏꯆꯦ ꯁꯨꯔꯕꯂꯥ ꯎꯕꯗ ꯉꯥꯎꯅꯔꯤꯁꯤꯡꯗꯨ ꯀꯔꯥꯏꯅꯣ? ꯍꯥꯏ, ꯑꯩꯁꯨꯅꯦ꯫ ꯕꯤꯒ ꯐꯦꯟ ꯑꯣꯏꯕꯒꯤꯅꯦꯀꯣ ꯉꯥꯎꯅꯔꯤꯁꯦ꯫ ꯃꯃꯥꯡꯗ ꯆꯠ ꯂꯩꯔꯦ꯫ ꯁꯤ ꯌꯦꯡꯉꯣ꯫ ꯅꯤꯡꯊꯧꯔꯥꯡꯕꯤ ꯁꯤ ꯌꯦꯡꯉꯣ꯫ R4ꯗ ꯑꯃꯨꯛ ꯂꯥꯛꯑꯦ꯫ ꯁꯣꯝꯗ ꯑꯃꯨꯛ ꯌꯦꯡꯉꯣ꯫ ꯅꯪꯁꯤ ꯌꯥꯎꯋꯦ ꯏꯕꯦꯝꯃ꯫ ꯁꯣꯝꯗ ꯑꯃꯨꯛ